ꯃꯌꯥꯝꯕꯨ ꯈꯨꯔꯨꯝꯖꯔꯤ ꯑꯩ ꯉꯁꯤꯗꯤ ꯃꯌꯥꯝꯗ ꯀꯦꯛ ꯁꯥꯕ ꯎꯠꯆꯔꯛꯀꯦ ꯉꯁꯤ ꯀꯦꯛꯁꯦ ꯌꯥꯝ ꯂꯥꯏꯕ ꯃꯑꯣꯡꯗ ꯁꯥꯔꯛꯀꯅꯤ ꯍꯦꯛ ꯎꯕꯗ ꯃꯤꯄꯨꯝ ꯈꯨꯗꯤꯡꯃꯛ ꯀꯦꯛ ꯁꯥꯕ ꯍꯩꯒꯅꯤ ꯑꯁꯤꯗ ꯌꯦꯔꯨꯝꯒ ꯀꯩꯝꯇ ꯌꯥꯎꯔꯣꯏ ꯌꯨꯝꯗ ꯐꯪꯕ ꯃꯆꯜ ꯈꯔꯅ ꯏꯔꯥꯏ ꯂꯥꯏꯅ ꯁꯥꯒꯅꯤ ꯑꯗꯨꯗꯤ ꯃꯌꯥꯝ ꯊꯦꯡꯊꯔꯒꯨꯟꯁꯤ ꯑꯔꯥꯏꯕ ꯀꯦꯛꯁꯦ ꯐꯠ ꯐꯠ ꯍꯧꯃꯤꯟꯅꯔꯨ ꯑꯩ ꯂꯧꯔꯤꯁꯤ ꯕꯇꯔ ꯄꯦꯄꯔꯅꯤ ꯑꯁꯤ ꯀꯃꯥꯏꯅ ꯀꯛꯀꯦ ꯍꯥꯏꯕꯗꯣ ꯑꯩ ꯃꯌꯥꯝꯗ ꯎꯠꯆꯒꯦ ꯀꯣꯟꯁꯤꯒꯤ ꯃꯌꯥꯏꯗꯒꯤ ꯁꯨꯃꯥꯏꯅ ꯅꯥꯞ ꯑꯃ ꯂꯧꯕꯤꯔꯣ ꯑꯗꯨꯒ ꯗꯥ ꯑꯃ ꯍꯛꯄꯤꯔꯣ ꯍꯣꯔꯦꯟ ꯀꯛꯄ ꯅꯨꯡꯉꯥꯏꯅꯉꯥꯏ ꯀꯦꯛꯁꯤ ꯁꯦꯝꯗ꯭ꯔꯤꯉꯩ ꯃꯃꯥꯡꯗ ꯀꯣꯟꯁꯤ ꯍꯥꯟꯅꯅꯦ ꯕꯇꯔ ꯅꯠꯇ꯭ꯔꯒ ꯊꯥꯎꯅ ꯍꯥꯟꯅ ꯐꯖꯅ ꯅꯥꯟꯊꯣꯛꯈꯤꯁꯤ ꯁꯨꯃꯥꯏꯅ ꯊꯥꯎꯁꯤ ꯐꯖꯅ ꯇꯩꯈꯤ ꯇꯥꯔꯗꯤ ꯍꯣꯔꯦꯟ ꯀꯦꯛꯇꯨ ꯁꯥꯕ ꯂꯣꯏꯔꯛꯄ ꯃꯇꯨꯡꯗ ꯂꯧꯊꯣꯛꯄ ꯅꯨꯡꯉꯥꯏꯗꯣꯏꯅꯤ ꯅꯞꯁꯤꯜꯂꯣꯏꯗꯣꯏꯅꯤ ꯊꯥꯎꯁꯦ ꯁꯤꯟ ꯊꯨꯡꯅ ꯇꯩꯕꯤꯌꯨ ꯃꯊꯛ ꯌꯧꯅ ꯇꯩꯕꯤꯌꯨ ꯑꯩꯈꯣꯏꯅꯅꯦ ꯊꯥꯎꯒꯤ ꯃꯍꯨꯠꯇ ꯃꯩꯗꯥ ꯑꯣꯏꯅ ꯈꯤꯛꯆꯤꯜꯂꯁꯨ ꯌꯥꯏ ꯉꯁꯥꯏ ꯀꯛꯈꯤꯕ ꯆꯦꯗꯣ ꯀꯣꯟꯁꯤꯒꯤ ꯃꯅꯨꯡꯗ ꯊꯥꯖꯤꯜꯂꯁꯤ ꯑꯁꯤ ꯆꯞ ꯆꯥꯅ ꯇꯥꯗ꯭ꯔꯥ ꯑꯩꯅ ꯀꯛꯏꯕ ꯁꯨꯃꯥꯏꯅ ꯃꯌꯥꯝꯁꯨ ꯅꯥꯞ ꯑꯣꯜꯂꯒ ꯀꯛꯄꯤꯌꯨ ꯁꯤꯒꯤ ꯃꯊꯛꯁꯤꯗ ꯕꯇꯔ ꯈꯔꯁꯨ ꯇꯩꯈꯤꯁꯤ ꯃꯔꯛꯁꯤꯗ ꯀꯦꯛ ꯍꯧꯗꯣꯏꯕ ꯀꯣꯟꯗꯣ ꯑꯗꯨꯁꯨ ꯁꯥꯍꯜꯍꯧꯔꯁꯤ ꯀꯣꯟꯁꯤ ꯈꯔ ꯊꯥꯕ ꯑꯃ ꯍꯦꯛ ꯂꯧꯕꯤꯌꯨ ꯈꯔ ꯃꯔꯦꯞ ꯋꯥꯡꯕ ꯑꯃ ꯂꯧꯕꯤꯌꯨ ꯀꯣꯟꯁꯤꯗ ꯊꯨꯝꯈꯔ ꯍꯥꯞꯄꯁꯤ ꯊꯨꯝꯁꯤ ꯑꯁꯨꯃꯥꯏꯅ ꯈꯔ ꯁꯟꯗꯣꯛꯄꯤꯔꯣ ꯊꯨꯝ ꯍꯥꯞꯄꯧꯗ ꯇꯥꯔꯗꯤ ꯀꯣꯟꯁꯤ ꯂꯣꯏꯅ ꯁꯣꯛꯈꯤꯅꯤ ꯑꯁꯤꯒꯨꯝꯕ ꯑꯍꯣꯕ ꯏꯁꯇꯦꯜ ꯑꯃ ꯃꯅꯨꯡꯁꯤꯗ ꯊꯝꯕꯤꯔꯣ ꯃꯈꯨꯝ ꯀꯨꯞꯄꯒ ꯃꯩꯁꯦ ꯈ꯭ꯋꯥꯏꯗꯒꯤ ꯑꯅꯦꯝꯕꯗ ꯂꯩꯊꯔꯒ ꯊꯝꯕꯤꯈ꯭ꯔꯣ ꯑꯩꯅ ꯂꯧꯔꯤꯁꯦ ꯆꯥ ꯊꯛꯄꯩ ꯀꯞꯇꯨ ꯑꯗꯨꯒꯤ ꯁꯔꯨꯛ 4 ꯊꯣꯛꯄꯒꯤ ꯑꯃꯅꯤ ꯑꯍꯥꯟꯕꯗ ꯔꯤꯐꯥꯏꯟ ꯊꯥꯎ ꯑꯁꯤꯒꯤ ꯑꯊꯟꯕ ꯑꯃ ꯕꯇꯔ ꯑꯣꯏꯅ ꯍꯥꯞꯄꯁꯨ ꯌꯥꯏ ꯑꯗꯨꯕꯨ ꯍꯪꯒꯥꯝ ꯊꯥꯎꯗꯤ ꯌꯥꯗꯦ ꯁꯪꯒꯣꯝ ꯑꯐꯝꯕ ꯑꯁꯤꯁꯨ ꯊꯥꯎꯒ ꯆꯞ ꯃꯥꯟꯅꯅ ꯑꯊꯟꯕ ꯑꯃ ꯁꯪꯒꯣꯝ ꯑꯐꯝꯕꯁꯤ ꯐ꯭ꯔꯦꯁ ꯑꯣꯏꯅ ꯂꯧꯕꯤꯌꯨ ꯁꯤꯒꯤ ꯃꯊꯛꯇ ꯁꯪꯒꯣꯝ ꯑꯅꯪꯕ ꯑꯁꯤꯁꯨ ꯉꯁꯥꯏꯒꯤꯗꯨꯒ ꯆꯥꯡ ꯆꯞ ꯃꯥꯟꯅꯅ ꯑꯊꯟꯕ ꯑꯃ ꯊꯥꯎꯅꯦ ꯁꯪꯒꯣꯝ ꯑꯐꯝꯕꯅꯦ ꯑꯗꯨꯒ ꯑꯁꯤꯒꯤ ꯁꯪꯒꯣꯝꯁꯤꯅꯦ ꯑꯍꯨꯝꯃꯛꯁꯦ ꯆꯥꯡ ꯆꯞ ꯃꯥꯟꯅꯅ ꯂꯧꯗꯣꯏꯅꯦ ꯑꯣꯜꯂꯤꯕꯁꯤꯅ ꯆꯥ ꯊꯛꯄꯒꯤ ꯀꯞꯇꯣ ꯑꯗꯨꯒꯤ ꯁꯔꯨꯛ 4 ꯊꯣꯛꯄꯒꯤ ꯑꯃꯅꯤꯀꯣ ꯍꯧꯖꯤꯛ ꯑꯩꯅ ꯂꯧꯔꯤꯁꯤꯅ ꯆꯥ ꯊꯛꯄꯒꯤ ꯀꯞꯇꯣ ꯑꯗꯨꯒ ꯆꯥꯎꯕ ꯆꯞ ꯃꯥꯟꯅꯕ ꯄꯥꯇ꯭ꯔ ꯑꯃꯅꯤ ꯁꯤꯒꯤ ꯇꯪꯈꯥꯏ ꯀꯞꯁꯤꯒꯤ ꯇꯪꯈꯥꯏ ꯑꯃ ꯆꯤꯅꯤ ꯂꯧꯔꯁꯤ ꯑꯩꯅ ꯍꯥꯞꯄꯤꯕ ꯆꯤꯅꯤꯁꯦ ꯒ꯭ꯔꯥꯏꯟꯗꯔꯗ ꯃꯐꯣꯟ ꯇꯥꯅ ꯇꯛꯈꯥꯏꯔꯕ ꯆꯤꯅꯤꯅꯤ ꯑꯁꯤꯁꯦ ꯍꯥꯟꯅ ꯃꯤꯛꯁ ꯇꯧꯕꯤꯔꯣ ꯑꯗꯣ ꯑꯁꯤ ꯌꯥꯝ ꯀꯨꯏꯅꯗꯤ ꯇꯧꯕꯤꯒꯅꯨ ꯆꯤꯅꯤꯁꯤꯅꯅꯦ ꯇꯨꯝꯗ꯭ꯔꯤ ꯐꯥꯎꯗꯪ ꯇꯧꯕꯤꯌꯨ ꯆꯤꯅꯤꯁꯤ ꯂꯣꯏ ꯇꯨꯝꯈ꯭ꯔꯦ ꯑꯁꯤꯒꯤ ꯃꯊꯛꯇ ꯆꯔꯅꯤ ꯑꯃ ꯊꯝꯕꯤꯔꯣ ꯁꯤ ꯃꯊꯛꯇ ꯃꯩꯗꯥ ꯀꯞ 2 ꯍꯥꯞꯄꯁꯤ ꯑꯣꯜꯂꯤꯕꯁꯤꯅ ꯉꯁꯥꯏ ꯆꯤꯅꯤ ꯑꯣꯟꯈꯤꯕ ꯄꯥꯇ꯭ꯔꯗꯨꯅꯤ ꯆꯥ ꯊꯛꯄꯒꯤ ꯀꯞ ꯑꯃꯒ ꯆꯥꯎꯕ ꯆꯞ ꯃꯥꯟꯅꯕꯅꯦ ꯕꯦꯀꯤꯡ ꯄꯥꯎꯗꯔ ꯑꯁꯤꯁꯦ ꯆꯥꯛꯆꯥꯕꯩ ꯆꯃꯁ ꯑꯆꯧꯕꯗꯣ ꯑꯗꯨꯒꯤ ꯆꯥꯡꯅꯤ ꯑꯁꯤꯒꯤ ꯑꯃ ꯍꯥꯞꯄꯁꯤ ꯑꯗꯨꯒ ꯑꯁꯤꯅ ꯎꯇꯤ ꯊꯣꯡꯕꯗ ꯍꯥꯞꯄ ꯁꯣꯗꯥꯗꯨꯅꯤ ꯑꯁꯤꯅ ꯆꯃꯁ ꯃꯆꯥꯗꯨꯅꯤ ꯑꯁꯤꯒꯤ ꯇꯪꯈꯥꯏ ꯑꯃ ꯂꯧꯔꯁꯤ ꯑꯗꯨꯒ ꯁꯤ ꯐꯖꯅ ꯅꯤꯛꯊꯣꯛꯁꯤ ꯅꯤꯛꯊꯣꯛ ꯇꯥꯔꯗꯤ ꯄꯣꯠꯁꯤꯡꯁꯦ ꯃꯁꯥꯅ ꯄꯨꯂꯞ ꯃꯤꯛꯁ ꯇꯧꯖꯔꯦꯗꯅ ꯑꯗꯨꯒ ꯃꯇꯨꯝ ꯃꯇꯨꯝꯁꯨ ꯌꯥꯎꯔꯔꯣꯏ
स्पेटोला ꯑꯃ ꯄꯥꯏꯔꯒ ꯑꯁꯤ ꯐꯖꯅ ꯑꯣꯠꯄꯤꯌꯨ ꯗꯥꯏꯔꯦꯛꯁꯟ ꯑꯃꯠꯇꯗ ꯑꯣꯠꯄꯤꯌꯨ ꯑꯁꯤꯗ ꯁꯪꯒꯣꯝ ꯈꯔ ꯍꯥꯞꯁꯤ ꯁꯪꯒꯣꯝꯁꯦ ꯑꯃꯨꯛꯇꯪꯗ ꯄꯨꯂꯞ ꯍꯩꯖꯤꯟꯕꯤꯒꯅꯨ ꯈꯔ ꯍꯩꯔꯒꯅꯦ ꯐꯖꯅ ꯃꯤꯛꯁ ꯇꯧꯕꯤꯌꯨ ꯁꯪꯒꯣꯝꯁꯦ ꯑꯃꯨꯛꯇꯪꯗ ꯄꯨꯂꯞ ꯍꯩꯖꯤꯜꯂꯨ ꯇꯥꯔꯗꯤ ꯍꯣꯔꯦꯟ ꯃꯍꯤꯒꯤ ꯆꯥꯡꯗꯣ ꯄꯨꯕ ꯉꯝꯃꯔꯣꯏ ꯑꯗꯨꯒ ꯄꯣꯠꯁꯤꯁꯨꯅꯦ ꯐꯖꯅ ꯃꯤꯛꯁ ꯇꯧꯕ ꯉꯝꯃꯣꯏ ꯑꯗꯨꯅ ꯁꯪꯒꯣꯝꯁꯦ ꯈꯔ ꯍꯩꯔꯒ ꯐꯖꯅ ꯃꯤꯛꯁ ꯇꯧꯕꯤꯌꯨ ꯑꯣꯠꯄ ꯃꯇꯝꯗꯁꯨ ꯃꯥꯏꯀꯩ ꯑꯃꯠꯇꯗ ꯑꯣꯠꯄꯤꯌꯨ ꯑꯩꯅ ꯑꯣꯠꯂꯤꯕ ꯁꯨꯃꯥꯏꯅ ꯀꯦꯛꯁꯤ ꯃꯍꯤ ꯌꯥꯝ ꯂꯥꯡꯍꯟꯕꯁꯨ ꯌꯥꯗꯦ ꯅꯪꯍꯟꯕꯁꯨ ꯌꯥꯗꯦ ꯌꯥꯝ ꯂꯥꯡꯈ꯭ꯔꯒꯅ ꯍꯣꯔꯦꯟ ꯌꯥꯝꯅ ꯀꯪꯈꯠꯄ ꯋꯥꯒꯅꯤ ꯑꯗꯨꯒ ꯅꯪꯈ꯭ꯔꯒꯅ ꯀꯦꯛꯇꯨ ꯀꯟꯒꯅꯤ ꯆꯥꯡꯗꯣ ꯍꯣꯔꯦꯟ ꯑꯩ ꯍꯥꯏꯖꯔꯛꯀꯦ ꯑꯁꯤ ꯌꯥꯝ ꯀꯨꯏꯅ ꯑꯣꯠꯂꯒ ꯂꯩꯕꯁꯨ ꯌꯥꯗꯦ ꯑꯁꯤꯒꯤ ꯕꯦꯇꯔꯁꯤꯅ ꯍꯦꯛ ꯁ꯭ꯃꯨꯠ ꯑꯣꯏꯔꯛꯑꯕꯗꯣ ꯇꯣꯛꯄ ꯌꯥꯔꯦ ꯍꯣꯔꯦꯟ ꯀꯦꯛꯁꯤ ꯐ꯭ꯂꯦꯚꯔ ꯍꯦꯟꯅꯕ ꯚꯅꯤꯂꯥ ꯏꯁꯦꯟꯁ ꯈꯔ ꯍꯥꯞꯄꯁꯤ ꯌꯥꯝ ꯍꯥꯞꯀꯗꯕ ꯅꯠꯇꯦ ꯗ꯭ꯔꯣꯞ ꯑꯃꯅꯤꯗꯅꯤ ꯁꯤ ꯌꯨꯝꯗ ꯂꯩꯕꯤꯗ꯭ꯔꯒꯗꯤ ꯍꯥꯞꯇ꯭ꯔꯒꯁꯨ ꯀꯩꯁꯨ ꯀꯥꯏꯗꯦ ꯚꯤꯅꯤꯒꯔꯁꯦ ꯆꯥꯛ ꯆꯥꯕꯒꯤ ꯆꯃꯁ ꯑꯆꯧꯕꯗꯣ ꯑꯗꯨꯒꯤ ꯑꯃ ꯍꯥꯞꯄꯁꯤ ꯚꯤꯅꯤꯒꯔꯁꯤꯅ ꯕꯇꯔ ꯃꯤꯜꯛꯀꯤ ꯏꯐꯦꯛ ꯐꯖꯅ ꯄꯤꯗꯣꯏꯅꯤ ꯑꯗꯨꯒ ꯀꯦꯛꯁꯦ ꯐꯖꯅ ꯀꯥꯝꯍꯟꯗꯣꯏꯅꯤ ꯚꯤꯅꯤꯒꯔ ꯍꯥꯞꯈ꯭ꯔꯕ ꯃꯇꯨꯡꯗꯗꯤ ꯑꯁꯤ ꯌꯥꯝ ꯀꯨꯏꯅ ꯑꯣꯠꯄ ꯌꯥꯗ꯭ꯔꯦ ꯅꯪꯕꯒꯤ ꯆꯥꯡꯁꯦ ꯁꯨꯃꯥꯏꯅ ꯔꯤꯕꯟꯗꯧꯅ ꯇꯥꯛꯀꯗꯕꯅꯤ ꯁꯤꯒꯤ ꯕꯦꯇꯔꯁꯦ ꯉꯁꯥꯏ ꯑꯩꯅ ꯊꯥꯎ ꯇꯩꯔ ꯊꯝꯈꯤꯕ ꯀꯣꯟꯗꯣ ꯑꯗꯨꯏ ꯃꯅꯨꯡꯗ ꯍꯩꯖꯤꯜꯂꯁꯤ ꯁꯤꯁꯦ ꯁꯨꯃꯥꯏꯅ ꯇꯛ ꯊꯥꯕꯤꯔꯣ ꯃꯅꯨꯡꯗ ꯂꯩꯔꯝꯕ ꯒ꯭ꯌꯥꯁꯁꯤꯡꯗꯣ ꯃꯄꯥꯟꯗ ꯊꯣꯛꯈꯤꯅꯕ ꯉꯁꯥꯏ ꯑꯩꯅ ꯑꯍꯧꯕꯗ ꯁꯥꯍꯟꯈꯤꯕ ꯀꯣꯟꯗꯣ ꯑꯗꯨꯒꯤ ꯃꯅꯨꯡꯗ ꯑꯁꯤꯁꯦ ꯍꯥꯞꯆꯤꯜꯂꯁꯤ ꯃꯈꯨꯝ ꯀꯨꯏꯅ ꯍꯥꯡꯗꯣꯛꯄꯤꯒꯅꯨ ꯃꯈꯨꯝ ꯁꯠꯂꯥꯎ ꯈꯨꯝꯖꯤꯟꯕꯤꯌꯨ ꯀꯦꯛꯁꯦ ꯃꯩ ꯈ꯭ꯋꯥꯏꯗꯒꯤ ꯑꯅꯦꯝꯕꯗ ꯊꯝꯃꯒ ꯃꯈꯨꯝ ꯍꯥꯡꯗꯣꯛꯇꯕꯤꯗ ꯃꯤꯅꯤꯠ 50 ꯊꯝꯗꯣꯏꯅꯤ ꯑꯩ ꯀꯦꯛꯁꯤ ꯆꯥꯎꯔꯥꯛꯅ ꯃꯤꯅꯤꯠ 35 ꯔꯣꯝ ꯐꯥꯔꯛꯑꯦ ꯀꯥꯝꯕ ꯍꯧꯔꯛꯂꯦ ꯃꯔꯛꯇ ꯑꯩꯈꯣꯏꯅ ꯃꯈꯨꯝꯁꯦ ꯁꯨꯡꯍꯥꯡ ꯍꯥꯡꯕ ꯌꯥꯗꯦ ꯀꯩꯒꯨꯝꯕ ꯍꯥꯡꯉꯨ ꯇꯥꯔꯗꯤ ꯃꯄꯥꯟꯒꯤ ꯑꯏꯪꯕ ꯅꯨꯡꯁꯤꯠꯇꯣ ꯃꯅꯨꯡꯁꯦ ꯆꯪꯈ꯭ꯔꯅꯤ ꯀꯦꯛꯁꯦ ꯃꯌꯥꯏꯗ ꯀꯨꯠꯊꯈꯤꯅꯤ ꯃꯔꯛꯇ ꯌꯦꯡꯅꯤꯡꯉꯒꯅ ꯃꯤꯅꯤꯠ 45ꯒꯤ ꯃꯇꯨꯡꯗ ꯍꯥꯡꯗꯣꯛꯑ ꯌꯦꯡꯕꯤꯌꯨ 45ꯒꯤ ꯃꯃꯥꯡꯗꯗꯤ ꯍꯥꯡꯗꯣꯛꯄ ꯁꯨꯡꯌꯥ ꯌꯥꯗꯦ ꯑꯩꯁꯦ ꯃꯤꯅꯤꯠ 50 ꯐꯥꯔꯦ ꯃꯨꯜꯂꯝꯃꯅꯤ ꯃꯇꯥꯏꯁꯦ ꯅꯞꯁꯤꯟꯗ꯭ꯔꯦ ꯂꯣꯏꯅ ꯀꯥꯊꯣꯛꯂꯛꯂꯦ ꯆꯦꯛ ꯇꯧꯔꯁꯤ ꯀꯦꯛꯁꯤꯒꯤ ꯃꯌꯥꯏꯗ ꯊꯥꯡ ꯅꯠꯇ꯭ꯔꯒ ꯆꯩꯒꯨꯝꯕ ꯑꯃꯅ ꯊꯤꯟꯖꯤꯟꯕꯤꯌꯨ ꯁꯠꯇꯣꯛꯂꯛꯄꯗ ꯀꯩꯝ ꯅꯞꯄꯛꯇ꯭ꯔꯕ ꯁꯤꯠ ꯅꯥꯜꯂꯕ ꯑꯗꯨꯑꯣꯏꯗꯤ ꯀꯦꯛꯇꯨ ꯃꯨꯜꯂꯦ ꯑꯩꯒꯤꯁꯦ ꯃꯨꯜꯂꯦ ꯀꯦꯛꯁꯦ ꯍꯦꯛ ꯊꯥꯡꯗꯔꯛꯄꯒ ꯇꯋꯦꯜ ꯑꯃꯅ ꯀꯨꯞꯁꯤꯟꯕꯤꯌꯨ ꯄꯨꯔꯥ ꯏꯪꯍꯟꯕꯤꯌꯨ ꯅꯠꯇ ꯇꯥꯔꯗꯤꯅꯦ ꯍꯣꯔꯦꯟ ꯀꯦꯛꯇꯣ ꯊꯣꯠꯂꯣꯏ ꯑꯩ ꯀꯦꯛꯁꯤ ꯏꯪꯂꯦ ꯊꯥꯡ ꯑꯃ ꯄꯥꯏꯔꯒ ꯃꯇꯥꯏꯁꯦ ꯁꯨꯃꯥꯏꯅꯅꯦ ꯈꯔ ꯍꯟꯗꯣꯛꯄꯤꯌꯨ ꯍꯣꯔꯦꯟ ꯀꯦꯛ ꯂꯧꯊꯣꯛꯄ ꯅꯨꯡꯉꯥꯏꯅꯕ ꯄ꯭ꯂꯦꯠ ꯑꯃꯒꯤ ꯃꯇꯦꯡ ꯂꯧꯔꯒ ꯑꯁꯤꯁꯦ ꯃꯊꯛ ꯃꯈꯥ ꯑꯣꯟꯊꯣꯛꯄꯤꯌꯨ ꯇꯞꯅ ꯁꯨꯃꯥꯏꯅ ꯊꯥꯕꯗ ꯀꯦꯛꯁꯦ ꯃꯁꯥꯅ ꯊꯣꯛꯂꯛꯑꯃꯗꯧꯅꯤ ꯑꯁꯤ ꯐꯖꯅ ꯃꯨꯟꯗ꯭ꯔꯥ ꯀꯦꯛ ꯁꯥꯕꯗꯗꯤ ꯃꯩ ꯅꯦꯝꯃꯤ ꯃꯈꯩ ꯐꯖꯕ ꯍꯦꯟꯕꯅꯤ ꯃꯩ ꯀꯜꯍꯟꯕꯤꯒꯅꯨ ꯀꯦꯛ ꯁꯥꯕꯗ ꯀꯦꯛꯁꯤ ꯌꯥꯝ ꯊꯣꯠꯂꯦ ꯑꯩ ꯃꯌꯥꯝꯗ ꯀꯛꯑꯒ ꯎꯍꯟꯖꯔꯛꯀꯦ ꯃꯌꯥꯝ ꯌꯦꯡꯕꯤꯌꯨ ꯑꯩ ꯀꯦꯛꯁꯤ ꯐꯖꯗ꯭ꯔꯥ ꯃꯅꯨꯡꯁꯦ ꯁꯤꯠꯇꯧꯅ ꯇꯧꯔꯤꯁꯤ ꯐꯖꯅꯁꯨ ꯀꯥꯝꯈꯠꯂꯦ ꯀꯦꯛꯁꯦ ꯄꯥꯏꯕꯗꯁꯨ ꯌꯥꯝ ꯊꯣꯠꯂꯦ ꯀꯦꯛ ꯁꯥꯕꯁꯤ ꯌꯥꯝꯅ ꯂꯨꯕ ꯅꯠꯇꯦ ꯑꯩꯈꯣꯏꯅꯕꯨ ꯁꯥꯒꯦ ꯈꯟꯈ꯭ꯔꯗꯤ ꯌꯨꯝꯗ ꯏꯔꯥꯏ ꯂꯥꯏꯅ ꯁꯥꯕ ꯌꯥꯕꯅꯤ ꯑꯗꯨꯒ ꯉꯁꯤ ꯑꯩꯅ ꯁꯤꯖꯤꯟꯅꯔꯤꯕ ꯃꯆꯜꯁꯤꯡꯁꯦ ꯌꯨꯝꯗ ꯏꯔꯥꯏ ꯂꯥꯏꯅ ꯐꯪꯕ ꯄꯣꯠ ꯉꯥꯛꯇꯅꯤ ꯃꯌꯥꯝꯁꯨ ꯌꯨꯝꯗ ꯇ꯭ꯔꯥꯏ ꯇꯧꯕꯤꯌꯨ ꯑꯗꯨꯒ ꯑꯩꯉꯣꯟꯗ ꯀꯃꯦꯟ ꯄꯤꯕꯤꯔꯛꯑꯣ ꯑꯗꯣ ꯃꯌꯥꯝ ꯉꯁꯤ ꯑꯩꯅ ꯁꯥꯔꯤꯕ ꯑꯩ ꯀꯦꯛꯁꯦ ꯃꯩ ꯇꯥꯗ꯭ꯔꯅꯦ